ꯑꯩꯅ ꯉꯁꯤ ꯂꯥꯛꯆꯔꯤꯁꯤꯅ ꯃ꯭ꯌꯨꯖꯤꯌꯝ ꯑꯃꯅꯦ ꯁꯤꯗ ꯂꯝꯖꯦꯟ ꯇꯧꯕꯒꯤ ꯀꯥꯔ ꯑꯗꯒꯤ ꯕꯥꯏꯛ ꯃꯌꯥꯝ ꯃꯐꯝ ꯚꯤꯗꯤꯑꯣꯁꯦ ꯀꯩꯅꯣ ꯇꯧꯕꯒꯤ ꯃꯦꯃꯣꯔꯤ ꯑꯣꯏꯅꯕꯁꯨ ꯁꯥꯖꯕꯅꯦ ꯑꯗꯣ ꯁꯣꯏꯈꯤꯕ ꯉꯥꯡꯈꯤꯕ ꯌꯥꯎꯔꯕꯁꯨ ꯃꯌꯥꯝꯅ ꯉꯥꯛꯄꯤꯌꯣ ꯅꯨꯡꯉꯥꯏꯕ꯭ꯔꯥ ꯅꯨꯡꯉꯥꯏꯇꯕ꯭ꯔꯥ ꯑꯗꯨꯗꯤ ꯑꯩꯁꯨ ꯈꯪꯗ꯭ꯔꯤ ꯌꯦꯡꯗ꯭ꯔꯤꯕꯅꯤꯅ ꯉꯁꯤꯅ ꯑꯍꯥꯟꯕꯅꯦ ꯂꯥꯛꯏꯁꯦ ꯑꯗꯨꯅ ꯃꯌꯥꯝꯁꯨ ꯌꯦꯡꯃꯤꯟꯅꯁꯦ ꯑꯩꯁꯨ ꯒꯥꯔꯤꯒꯤ ꯃꯔꯝꯗꯗꯤ ꯀꯩꯁꯨ ꯈꯪꯖꯗꯦ ꯑꯗꯣ ꯑꯃꯃꯝꯇꯪ ꯑꯣꯏꯅ ꯎꯠꯆꯔꯛꯀꯦ ꯁꯤꯒꯤ ꯒꯥꯔꯤꯁꯤꯅ 1972ꯗ ꯁꯤꯖꯤꯟꯅꯕ ꯒꯥꯔꯤꯅꯤ ꯁꯤꯒꯤ ꯒꯥꯔꯤꯁꯤꯅ 1967ꯗ ꯁꯤꯖꯤꯟꯅꯕ ꯀꯥꯔꯅꯤ ꯂꯝꯖꯦꯟꯒꯤ 시기시나 1969 시나 1979기 car ꯍꯟꯗꯛꯀꯤꯁꯤꯅ 1950 ꯑꯔꯤꯕ ꯉꯥꯛꯇꯅꯦ ꯀꯥꯔ ꯃꯌꯥꯝꯁꯦ
ꯃꯊꯪꯒꯤꯁꯤꯅ 1955ꯗ ꯂꯝꯖꯦꯟꯗ ꯁꯤꯖꯤꯟꯅꯔꯝꯕ ꯀꯥꯔꯅꯤ. ꯁꯤꯅ 1949ꯗ ꯁꯤꯖꯤꯟꯅꯔꯝꯕ ꯀꯥꯔꯅꯦ. ꯃꯥꯏ ꯃꯅꯨꯡꯁꯦ ꯀꯃꯥꯏꯅ ꯇꯧꯒꯦ ꯌꯦꯡꯁꯦ. ꯃꯅꯨꯡꯁꯦ ꯄꯨꯍꯥꯡ ꯍꯥꯡꯉꯦ, ꯀꯩꯝ ꯌꯥꯎꯗꯦ. ꯍꯟꯗꯛꯀꯤꯁꯤꯅ 1964ꯗ ꯂꯝꯖꯦꯟꯗ ꯌꯥꯎꯕ ꯀꯥꯔꯅꯤꯁꯦ. ꯌꯥꯝ ꯊꯤꯅ ꯂꯤꯔꯦ, ꯁꯨꯝ ꯑꯍꯟꯕ ꯃꯥꯟꯕꯒꯤ ꯇꯧꯕ ꯋꯥꯅꯤ ꯒꯥꯔꯤꯁꯤꯡꯁꯦ. ꯁꯤꯁꯤꯅ 1994ꯗ ꯁꯤꯖꯤꯟꯅꯔꯝꯕ ꯀꯥꯔ. ꯁꯤ ꯀꯥꯔꯁꯤꯡꯁꯦ ꯂꯝꯖꯦꯟꯒꯤ ꯉꯥꯛꯇꯅꯤ, ꯌꯥꯝ ꯂꯤꯔꯕ ꯉꯥꯛꯇꯅꯤ. ꯍꯟꯗꯛꯀꯤꯁꯤꯅ 1981ꯗ ꯂꯝꯖꯦꯟꯗ ꯁꯤꯖꯤꯟꯅꯔꯝꯕ ꯀꯥꯔꯁꯦ ꯌꯥꯝ ꯅꯥꯟꯅ ꯂꯪꯇ꯭ꯔꯤꯛ ꯂꯪꯒꯩ ꯀꯩꯅꯣꯗ ꯊꯝꯃꯦ. ꯁꯤ ꯀꯥꯔꯁꯤꯡꯁꯦ ꯑꯃꯠꯇ ꯊꯦꯡꯕ ꯌꯥꯗꯦ. ꯃꯣꯏꯁꯤ ꯁꯨꯃꯥꯏꯅ ꯊꯝꯕꯤꯔꯤꯁꯦ ꯌꯥꯝ ꯐꯩꯌꯦ. ꯍꯌꯦꯡꯋꯥꯏ ꯖꯦꯅꯦꯔꯦꯁꯟ ꯀꯌꯥꯝꯅ ꯑꯗꯨꯝ ꯈꯪꯕ ꯉꯝꯃꯅꯤ. ꯁꯤꯗꯤ ꯌꯥꯝꯅ ꯀꯩꯅꯣ ꯇꯧꯋꯦ, ꯐꯩꯌꯦ ꯁꯨꯃꯥꯏꯅ ꯂꯣꯏ ꯊꯝꯃꯤꯁꯦ, ꯃ꯭ꯌꯨꯖꯤꯌꯝ ꯑꯣꯏꯅ ꯁꯥꯔꯒ. ꯃꯅꯨꯡꯗꯁꯨ ꯁꯨꯝ ꯆꯪꯉꯒ ꯃꯌꯥꯝ ꯑꯃ ꯂꯩꯌꯦ. ꯃꯌꯥꯝꯁꯦ ꯃꯊꯪ ꯁꯨꯝ ꯎꯠꯆꯔꯛꯀꯦ. '60 1960ꯗ ꯁꯤꯖꯤꯟꯅꯔꯝꯕꯒꯤ. ꯁꯤꯅ 1965ꯒꯤ ꯑꯗꯨꯗ ꯁꯥꯈꯤꯕ ꯀꯩꯅꯣꯅꯤ, ꯀꯥꯔꯅꯦ.
1966 ꯗ ꯁꯥꯈꯤꯕ मरीगा पाले ममांगी चका साइकिल की टाइप तक तो है बा सिलेशना टेनिस बॉल सिना मागी बॉडी सिदी 1923 ने अदुगा साबदी 1960 दा साबा मागी मॉडल से ना 1973 दगिना 1977 फावा अदुगा साबना 1979 दा लोइना लोइसनबा मोटरसाइकिल ngakdane Harley Davidson दुगी कनोजगी कंपनी दुगी गाड़ी दो ngakdane ari ba model ngakdane मोइसे अदु ताजु याम फजैये येंबदा
ꯁꯤꯒꯤꯁꯦ 1936 కి 1936 ꯍꯥꯏꯁꯦ ꯌꯥꯝ ꯂꯤꯔꯦ ꯍꯥꯏꯕ ꯑꯗꯨ ꯇꯥꯔꯁꯨ ꯌꯥꯝ ꯐꯖꯩ ꯍꯥꯏꯕ ꯌꯦꯡꯕꯗ ꯁꯤꯠ ꯅꯥꯟꯒꯩ ꯊꯝꯃꯦ ꯍꯧꯖꯤꯛ ꯂꯪꯉꯤ 1936 ꯁꯦ ꯋꯥꯔ ꯑꯩꯈꯣꯏꯗ ꯍꯥꯏꯔꯒꯗꯤ ꯋꯥꯔ ꯃꯃꯥꯡꯒꯤ Sisu aribane sisu 1948 ti akoi India da di Independence Day phangna ngai 1947 da phangba ima yam thina lire ta jam phajai machu ga jam phajai Hojiki mamangi ani dudai sina amu kitang ngangkhale sina amu 1965 ki model ne sina 1965 ki adu dazu dum phajai hoji kan tawjara su thaini gi oira ju am phajai Panhead chopper 1950 ga 7 ki sije thaina am phawam me hai si gari se Sisu sama nih Panhead chopper. Sida laiba mayam sidagidi sigisina inong nora male mayam sidagidi sisina 2008 ki mayam video se swai dalo shinjarage ngasigidi thank you